ꯃꯃꯥꯡꯉꯩꯗ ꯂꯨꯈ꯭ꯔꯥꯕꯤ ꯑꯃꯒ ꯃꯆꯥꯅꯨꯄꯤ ꯑꯃꯒ ꯃꯆꯥꯅꯨꯄꯥ ꯑꯅꯤ ꯑꯃꯒ ꯈꯥꯡꯄꯣꯛꯁꯪ ꯃꯆꯥ ꯑꯃꯗ ꯌꯥꯝꯅ ꯋꯥꯅ ꯂꯩꯔꯝꯃꯤ꯫ ꯃꯆꯥꯅꯨꯄꯥ ꯑꯇꯣꯟꯕ ꯑꯗꯨꯃꯗꯤ ꯌꯥꯝꯅ ꯄꯤꯛꯂꯤꯕ ꯑꯉꯥꯡꯅꯤ, ꯀꯥꯐꯩ ꯀꯥꯐꯩ ꯆꯠꯄ ꯍꯩꯕꯗ ꯉꯥꯏꯔꯝꯃꯤ꯫ ꯅꯨꯡꯇꯤ ꯅꯨꯃꯤꯠ ꯈꯨꯗꯤꯡꯒꯤ ꯃꯃꯥ ꯂꯨꯈ꯭ꯔꯥꯕꯤ ꯑꯗꯨꯅ ꯀꯩꯊꯦꯜ ꯀꯥꯗꯨꯅ ꯂꯩꯁꯤꯡ ꯌꯣꯟꯕ ꯆꯠꯂꯝꯃꯤ꯫ ꯑꯗꯨꯗꯒꯤ ꯐꯪꯂꯛꯄ ꯄꯩꯁꯥꯁꯤꯡ ꯑꯗꯨꯅ ꯃꯆꯥꯁꯤꯡ ꯑꯃꯗꯤ ꯃꯥꯒꯤ ꯆꯔꯥ ꯅꯣꯡꯈꯟꯅꯔꯝꯃꯤ꯫ ꯀꯔꯤꯒꯨꯝꯕ ꯃꯃꯥꯅ ꯆꯦꯡ ꯌꯥꯝꯅ ꯋꯥꯠꯂꯛꯇꯕ ꯅꯨꯃꯤꯠꯇꯗꯤ ꯃꯄꯨꯛ ꯊꯟꯗꯗꯨꯅ ꯇꯨꯝꯈꯤꯕ ꯀꯌꯥꯅꯤ꯫ ꯆꯔꯥ ꯍꯦꯟꯕ ꯅꯨꯃꯤꯠꯁꯨ ꯀꯌꯥ ꯑꯃꯅꯤ꯫ ꯑꯗꯨꯅ ꯃꯈꯣꯏ ꯑꯍꯨꯝ ꯑꯗꯣ ꯌꯥꯝꯅ ꯋꯥꯅ ꯁꯦꯠꯅꯤꯡꯉꯥꯏ ꯃꯐꯤ ꯑꯅꯤ ꯐꯥꯎ ꯁꯨꯗꯅ ꯂꯩꯔꯝꯃꯤ꯫ ꯅꯣꯡꯃꯗꯤ ꯂꯨꯈ꯭ꯔꯥꯕꯤ ꯑꯗꯣ ꯀꯩꯊꯦꯜ ꯀꯥꯔꯨꯈꯤꯒꯦ ꯍꯥꯏꯗꯨꯅ ꯆꯠꯈꯤꯕꯗꯒꯤ, "ꯏꯕꯦꯝꯃ, ꯏꯃꯥ ꯀꯩꯊꯦꯜ ꯆꯠꯂꯨꯈꯤꯒꯦꯀꯣ, ꯅꯧꯄꯥꯒ ꯅꯤꯡꯊꯤꯅ ꯂꯩꯔꯝꯃꯨꯀꯣ꯫" "ꯍꯣꯏ ꯏꯃꯥ, ꯉꯟꯅ ꯍꯜꯂꯛꯎꯀꯣ ꯏꯃꯥ, ꯊꯦꯡꯂꯛꯀꯅꯨꯀꯣ, ꯏꯕꯨꯡꯉꯣ ꯃꯆꯥꯁꯦ ꯆꯥꯛ ꯂꯥꯝꯃꯦ ꯍꯥꯏꯗꯨꯅ ꯄꯪꯀꯞꯇ ꯀꯞꯄꯦ ꯑꯊꯦꯡꯕꯁꯤꯗ꯫" "ꯍꯣꯏꯅꯦ, ꯍꯜꯂꯛꯀꯅꯤ, ꯑꯉꯥꯡꯅ ꯍꯩꯄꯥ ꯌꯥꯝ ꯁꯥꯅꯨ꯫" ꯑꯁꯨꯝꯅ ꯃꯃꯥ ꯑꯗꯨ ꯀꯩꯊꯦꯜ ꯀꯥꯈ꯭ꯔꯦ꯫ ꯑꯗꯨꯕꯨ ꯐꯅ ꯊꯦꯡꯂꯕ ꯐꯥꯎꯕꯗ ꯃꯃꯥ ꯑꯗꯨꯗꯤ ꯍꯜꯂꯛꯄ ꯀꯧꯕ ꯂꯩꯔꯝꯗꯦ꯫ ꯑꯗꯨꯕꯨ ꯃꯃꯥ ꯑꯗꯨꯗꯤ ꯏꯃꯨꯡ ꯊꯥꯛꯄ ꯉꯝꯗ꯭ꯔꯗꯨꯅ ꯅꯨꯡꯉꯥꯏꯅ ꯍꯤꯡꯕ ꯄꯥꯝꯂꯛꯄꯗꯒꯤ ꯅꯨꯃꯤꯠ ꯑꯗꯨꯗ ꯂꯣꯟꯅ ꯅꯨꯄꯥ ꯑꯃꯗ ꯃꯌꯨꯝ ꯄꯥꯟꯊꯣꯛꯈꯤꯔꯝꯃꯤ꯫ ꯃꯆꯥꯁꯤꯡ ꯑꯗꯣ ꯃꯃꯥ ꯍꯜꯂꯛꯄ ꯉꯥꯏꯗꯨꯅ ꯂꯩꯔꯝꯃꯤ꯫ ꯊꯦꯡꯖꯤꯜꯂꯛꯇꯨꯅ ꯃꯆꯦ ꯑꯗꯨꯅ ꯃꯅꯥꯎꯁꯤꯡ ꯑꯗꯨꯕꯨ ꯏꯃꯨꯡꯗ ꯆꯪꯁꯤ ꯍꯥꯏꯗꯨꯅ ꯄꯨꯁꯤꯟꯈꯤꯔꯝꯃꯤ꯫ "ꯏꯕꯨꯡꯉꯣ, ꯏꯃꯥꯁꯦ ꯍꯧꯖꯤꯛ ꯐꯥꯎꯕ ꯍꯜꯂꯛꯇ꯭ꯔꯦ꯫ ꯂꯥꯛꯑꯣ, ꯏꯃꯨꯡꯗ ꯆꯪꯂꯁꯤ, ꯊꯦꯡꯂꯦ꯫ ꯏꯆꯦ ꯂꯐꯨ ꯈꯔ ꯐꯨꯠꯂꯨꯈꯤꯒꯦ, ꯃꯗꯨ ꯆꯥꯔꯨ ꯂꯥꯛꯑꯣ" ꯍꯥꯏꯗꯨꯅ ꯃꯈꯣꯏ ꯄꯨꯟꯅ ꯆꯪꯂꯛꯏ꯫ ꯇꯥꯟꯖꯥ ꯑꯗꯨꯗ ꯍꯤꯡꯆꯥꯕꯤ ꯑꯃꯅ ꯑꯉꯥꯡꯁꯤꯡ ꯑꯗꯨꯒꯤ ꯃꯃꯥ ꯍꯜꯂꯛꯇꯕꯗꯨ ꯈꯪꯂꯝꯃꯤ꯫ ꯑꯗꯨꯅ ꯑꯉꯥꯡꯁꯤꯡ ꯑꯗꯨꯕꯨ ꯆꯥꯗꯧꯒꯤ ꯉꯥꯏꯗꯨꯅ ꯂꯩꯈꯤ꯫ ꯍꯤꯡꯆꯥꯕꯤ ꯑꯗꯨꯅ, "ꯑꯩꯅ ꯑꯉꯥꯡꯁꯤꯡꯁꯦ ꯐꯅ ꯀꯨꯏꯅ ꯂꯨꯝꯂꯛꯄꯁꯦ ꯇꯥꯟꯖꯥ ꯆꯥꯔꯦꯗꯀꯣ꯫ ꯃꯁꯤꯗꯤ ꯇꯥꯟꯖꯥꯁꯦ ꯃꯥꯡꯍꯟꯕ ꯌꯥꯗ꯭ꯔꯦ꯫ ꯑꯉꯥꯡꯁꯤꯡ ꯑꯁꯤꯒꯤ ꯃꯃꯥ ꯁꯥꯗꯨꯅ ꯑꯩ ꯍꯦꯛꯇ ꯆꯪꯂꯒꯦ" ꯍꯥꯏꯗꯨꯅ ꯑꯉꯥꯡ ꯑꯍꯨꯝꯗꯨꯅ ꯂꯩꯔꯤꯕ ꯌꯨꯝꯗꯨꯗ ꯆꯪꯂꯛꯏ꯫ ꯑꯗꯨꯒ ꯊꯣꯡ ꯊꯤꯜꯂꯒ, "ꯏꯃꯥꯒꯤ ꯏꯕꯦꯝꯃ, ꯅꯪꯕꯨ ꯇꯥꯕ꯭ꯔꯣ? ꯏꯃꯥ ꯂꯥꯛꯑꯦ, ꯊꯣꯡ ꯍꯥꯡꯉꯣꯁꯦ" ꯍꯥꯏꯅ ꯀꯧꯏ꯫ ꯃꯆꯥꯅꯨꯄꯤ ꯑꯍꯜ ꯑꯗꯨꯃꯗꯤ ꯆꯥꯎꯔꯕꯅꯤꯅ ꯁꯤꯡꯂꯦ꯫ ꯑꯗꯨꯅ ꯃꯃꯥ ꯃꯈꯣꯟ ꯅꯠꯇꯦ ꯈꯪꯂꯗꯨꯅ ꯑꯁꯨꯝꯅ ꯈꯨꯝꯂꯛꯏ, "ꯀꯅꯥꯅꯣ? ꯏꯃꯥ ꯃꯈꯣꯟ ꯃꯥꯟꯗꯦ꯫ ꯑꯗꯨꯅ ꯊꯣꯡ ꯍꯥꯡꯕ ꯉꯝꯃꯣꯏ, ꯏꯃꯥ ꯅꯠꯇꯦ꯫" ꯃꯗꯨꯗꯒꯤꯗꯤ ꯍꯤꯡꯆꯥꯕꯤꯗꯨꯅ, "ꯍꯩꯁ, ꯃꯁꯤꯗꯤ ꯊꯣꯡ ꯍꯥꯡꯉꯣ ꯍꯥꯏꯕ ꯌꯥꯗꯕ ꯇꯥꯔꯦ꯫ ꯀꯝꯗꯧꯅꯤ? ꯎꯄꯥꯏ ꯑꯃ ꯂꯩꯔꯦ꯫ ꯏꯃꯥꯒꯤ ꯏꯕꯦꯝꯃ, ꯏꯃꯥꯗꯤ ꯀꯩꯊꯦꯜꯒꯤ ꯎꯐꯨꯜ ꯋꯥꯏꯐꯨꯜ ꯃꯔꯛꯇꯨꯗ ꯂꯣꯛ ꯊꯨꯡꯗꯨꯅ ꯑꯩꯒꯤ ꯈꯣꯜꯁꯦ ꯃꯥꯡꯕ ꯑꯣꯏꯔꯝꯅꯤ꯫ ꯊꯣꯡ ꯍꯥꯡꯉꯣꯅꯦ, ꯏꯕꯨꯡꯉꯣ ꯃꯆꯥꯗꯣ ꯃꯕꯨꯛ ꯂꯥꯝꯂꯝꯂꯅꯤ" ꯍꯥꯏꯅ ꯈꯨꯝꯃꯤ꯫ ꯑꯗꯨꯗꯒꯤꯗꯤ ꯃꯆꯥꯅꯨꯄꯤ ꯑꯗꯨꯅ ꯎꯄꯥꯏ ꯂꯩꯇ꯭ꯔꯗꯨꯅ ꯊꯣꯡ ꯍꯥꯡꯗꯨꯅ ꯍꯤꯡꯆꯥꯕꯤ ꯑꯗꯣ ꯆꯪꯂꯛꯂꯦ꯫ ꯍꯤꯡꯆꯥꯕꯤ ꯑꯗꯨ ꯃꯃꯥ ꯂꯨꯈ꯭ꯔꯥꯕꯤ ꯁꯥꯗꯨꯅ ꯃꯀꯣꯛ ꯈꯨꯝꯖꯤꯟꯗꯨꯅ ꯆꯪꯂꯛꯏ꯫ ꯃꯆꯥꯅꯨꯄꯤꯗꯨꯅ, "ꯏꯃꯥ, ꯆꯥꯛ ꯊꯣꯡꯅꯕ ꯆꯦꯡꯗꯤ ꯀꯗꯥꯏ? ꯑꯉꯥꯡꯁꯤꯡꯁꯦ ꯆꯥꯛ ꯂꯥꯝꯕꯅ ꯅꯤꯡꯉꯥꯏ ꯇꯧꯔꯦ" ꯍꯥꯏꯗꯨꯅ ꯍꯪꯕꯗ, "ꯏꯕꯦꯝꯃ, ꯉꯁꯤꯗꯤ ꯄꯨꯔꯛꯇ꯭ꯔꯦꯅꯦ꯫ ꯏꯃꯥꯁꯦ ꯋꯥꯃꯟꯗꯅ ꯄꯣꯠ ꯆꯩꯒ ꯂꯣꯏꯅ ꯀꯩꯊꯦꯜꯗ ꯊꯝꯂꯝꯃꯦ꯫ ꯏꯃꯥ ꯋꯥꯔꯦ, ꯇꯨꯝꯂꯒꯦ꯫ ꯊꯦꯡꯁꯨ ꯊꯦꯡꯂꯦ, ꯆꯥꯛꯀ ꯑꯝꯇ ꯆꯥꯔꯔꯣꯏ ꯏꯃꯥ꯫ ꯀꯗꯥꯏ? ꯑꯉꯥꯡ ꯃꯆꯥꯗꯣ ꯄꯤꯔꯛꯑꯣ, ꯃꯕꯨꯛ ꯂꯥꯝꯃꯝꯃꯅꯤ" ꯍꯥꯏꯔꯗꯨꯅ ꯑꯉꯥꯡ ꯑꯗꯨ ꯄꯝꯗꯨꯅ ꯍꯤꯡꯆꯥꯕꯤ ꯑꯗꯨ ꯐꯃꯨꯡ ꯆꯪꯈ꯭ꯔꯦ꯫ ꯃꯆꯥꯅꯨꯄꯤ ꯑꯍꯜ ꯑꯗꯨꯗꯤ ꯁꯤꯡꯂꯦ, ꯃꯃꯥ ꯅꯠꯇꯦ ꯍꯥꯏꯕ ꯈꯪꯂꯦ꯫ ꯃꯧꯄꯥꯗꯨ ꯐꯃꯨꯡꯗ ꯄꯨꯁꯤꯟꯗꯨꯅ ꯇꯨꯝꯃꯤꯟꯅꯔꯦ꯫ ꯃꯆꯥꯅꯨꯄꯤ ꯑꯍꯜ ꯑꯗꯨꯃꯗꯤ ꯇꯨꯝꯕ ꯌꯥꯗ꯭ꯔꯦ꯫ ꯉꯥꯏꯍꯥꯛ ꯂꯩꯔꯒ ꯍꯤꯡꯆꯥꯕꯤꯗꯨꯅ ꯄꯤꯛꯂꯤꯕ ꯑꯉꯥꯡ ꯑꯗꯨꯕꯨ ꯆꯥꯕ ꯍꯧꯔꯛꯂꯦ꯫ ꯑꯉꯥꯡ ꯑꯗꯨꯒꯤ ꯃꯈꯨꯠ ꯃꯁꯥꯁꯤꯡ ꯑꯗꯨ ꯄ꯭ꯔꯦꯛ ꯄ꯭ꯔꯦꯛ ꯊꯦꯛꯄ ꯑꯗꯨ ꯃꯆꯥꯅꯨꯄꯤ ꯑꯍꯜ ꯑꯗꯨꯅ ꯇꯥꯔꯦ꯫ "ꯍꯩꯁ, ꯃꯁꯤꯗꯤ ꯍꯤꯡꯆꯥꯕꯤꯅꯤꯅ ꯑꯉꯥꯡ ꯑꯁꯤ ꯃꯥꯅ ꯆꯥꯔꯦ ꯍꯥꯏꯕ ꯈꯪꯂꯦ꯫ ꯃꯁꯤꯗꯤ ꯌꯦꯡꯗ ꯌꯦꯡꯊꯣꯛꯂꯨꯔꯒꯦꯗ꯫" ꯑꯁꯨꯝꯅ ꯈꯜꯂꯗꯨꯅ ꯍꯤꯡꯆꯥꯕꯤꯗꯨꯅ ꯂꯩꯔꯤꯕ ꯀꯥ ꯑꯗꯨꯗ ꯆꯪꯂꯛꯏ꯫ "ꯏꯃꯥ, ꯅꯪꯅ ꯆꯥꯔꯤꯗꯣ ꯀꯔꯤꯅꯣ? ꯑꯩꯁꯨ ꯄꯨꯛꯁꯦ ꯂꯥꯝꯕꯅ ꯌꯥꯗ꯭ꯔꯦ, ꯆꯥꯛ ꯆꯥꯗꯕꯒꯤ꯫" ꯃꯗꯨꯗ ꯍꯤꯡꯆꯥꯕꯤꯗꯨꯅ ꯆꯤꯡꯅꯈꯤꯕ ꯇꯥꯔꯦ ꯈꯟꯗꯨꯅ, "ꯏꯃꯥꯅꯅꯦ, ꯉꯁꯥꯏ ꯀꯩꯊꯦꯜꯗꯒꯤ ꯊꯝꯕꯧ ꯃꯇꯦꯛ ꯃꯇꯥ ꯈꯔ ꯈꯨꯜꯂꯛꯄꯅꯦ, ꯃꯗꯨ ꯁꯨꯛ ꯆꯥꯛ ꯂꯥꯝꯃꯟꯗꯅ ꯆꯥꯕꯅꯤꯗ" ꯍꯥꯏꯅ ꯈꯨꯝꯂꯦ꯫ ꯃꯗꯨꯗꯒꯤꯗꯤ ꯅꯨꯄꯤ ꯃꯆꯥꯗꯨꯅ ꯅꯤꯡꯉꯥꯏ ꯇꯧꯁꯤꯟꯅꯔꯦ꯫ "ꯏꯃꯥ, ꯑꯩꯁꯨ ꯆꯥꯒꯦ, ꯑꯩꯁꯨ ꯆꯥꯒꯦꯕ, ꯆꯥꯛ ꯂꯥꯝꯃꯦ, ꯆꯥꯛ ꯂꯥꯝꯃꯦ ꯍꯥꯏꯔꯒ꯫" ꯃꯗꯨꯗꯒꯤꯗꯤ ꯅꯨꯄꯤ ꯃꯆꯥꯗꯨꯅ ꯌꯥꯃꯟꯗ꯭ꯔꯗꯨꯅ ꯍꯤꯡꯆꯥꯕꯤꯗꯨꯅ, "ꯁꯦ ꯁꯦ, ꯆꯥꯔꯣ" ꯍꯥꯏꯗꯅ ꯑꯉꯥꯡꯒꯤ ꯈꯨꯗꯣꯝꯕꯤ ꯑꯗꯣ ꯄ꯭ꯔꯦꯛ ꯊꯦꯛꯇꯨꯅ ꯄꯤꯔꯦ꯫ ꯃꯗꯨꯗꯒꯤꯗꯤ ꯃꯆꯥꯅꯨꯄꯤ ꯑꯗꯨꯅ, "ꯑꯁ, ꯑꯉꯥꯡ ꯃꯆꯥ ꯑꯁꯤꯗꯤ ꯍꯤꯡꯆꯥꯕꯤ ꯑꯁꯤꯅ ꯆꯥꯔꯦꯗꯅ, ꯑꯩꯈꯣꯏꯁꯨ ꯁꯣꯏꯗꯅ ꯆꯥꯈꯤꯕ ꯇꯥꯔꯦ꯫ ꯃꯁꯤꯗꯤ ꯎꯄꯥꯏ ꯑꯃ ꯇꯧꯔꯒ ꯃꯐꯝꯁꯦ ꯊꯥꯗꯣꯛꯇꯨꯅ ꯆꯦꯜꯍꯧꯗꯕ ꯌꯥꯗ꯭ꯔꯦ꯫ ꯏꯁꯥꯁꯦ ꯀꯔꯝ ꯍꯥꯏꯅ ꯍꯤꯡꯆꯥꯕꯤꯁꯤꯒꯤ ꯃꯈꯨꯠꯇꯒꯤ ꯑꯩꯈꯣꯏ ꯅꯥꯟꯊꯣꯛꯁꯤꯒꯦ ꯍꯥꯏꯗꯨꯅ ꯈꯟꯕ ꯍꯧꯔꯦ꯫ ꯃꯆꯦ ꯑꯗꯣ ꯃꯧꯄꯥ ꯑꯇꯣꯟꯕ ꯑꯗꯨꯒꯤꯗꯃꯛꯇꯁꯨ ꯌꯥꯝꯅ ꯅꯨꯡꯉꯥꯏꯖꯔꯝꯗꯦ꯫ ꯑꯗꯨꯗꯒꯤꯗꯤ ꯃꯆꯦ ꯑꯗꯣ ꯑꯇꯩ ꯎꯄꯥꯏ ꯂꯩꯔꯔꯣꯏ ꯍꯥꯏꯕ ꯈꯪꯂꯗꯨꯅ ꯍꯤꯡꯍꯧꯔꯤꯕ ꯑꯩꯈꯣꯏꯁꯦ ꯆꯦꯜꯍꯧꯔꯒꯦ ꯈꯟꯗꯨꯅ ꯃꯧꯄ꯭ꯋꯥ ꯑꯗꯨ ꯇꯨꯃꯤꯟꯅ ꯍꯧꯗꯣꯛꯂꯒ, "ꯏꯕꯨꯡꯉꯣ, ꯏꯆꯦ ꯋꯥ ꯍꯥꯏꯒꯦ, ꯃꯨꯟꯅ ꯇꯥꯎ꯫ ꯑꯩꯈꯣꯏꯗ ꯂꯩꯔꯤꯕ ꯅꯨꯄꯤ ꯑꯁꯦ ꯏꯃꯥ ꯅꯠꯇꯦ, ꯍꯤꯡꯆꯥꯕꯤꯅꯤ꯫ ꯃꯥꯅ ꯏꯕꯨꯡꯉꯣ ꯃꯆꯥ ꯑꯁꯤꯁꯨ ꯆꯥꯊꯣꯛꯈ꯭ꯔꯦ꯫ ꯑꯗꯨꯅ ꯅꯪ ꯍꯤꯡꯆꯥꯕꯤꯁꯤꯗ ꯈꯣꯡ ꯍꯥꯝꯅꯤꯡꯉꯦ ꯍꯥꯏꯗꯨꯅ ꯅꯤꯡꯉꯥꯏ ꯇꯧ꯫ ꯏꯃꯥꯅ ꯃꯅꯨꯡꯗ ꯐꯥꯏꯌꯨ ꯍꯥꯏꯔꯕꯁꯨ ꯅꯪ ꯌꯥꯔꯨꯅꯨ, ꯃꯄꯥꯟꯗ ꯐꯥꯏꯒꯦ ꯍꯥꯏꯌꯨ" ꯍꯥꯏꯗꯅ ꯍꯥꯏꯍꯜꯂꯦ꯫ ꯑꯗꯨꯗꯒꯤꯗꯤ ꯍꯤꯡꯆꯥꯕꯤꯗꯨꯅ, "ꯑꯍꯤꯡꯁꯤꯗ ꯃꯄꯥꯟ ꯊꯣꯛꯄ ꯀꯤꯗ꯭ꯔꯣ? ꯏꯃꯨꯡꯗ ꯐꯥꯏꯖꯤꯜꯂꯨ꯫ ꯑꯗꯨꯒꯅꯦ, ꯍꯌꯦꯡ ꯅꯣꯡꯉꯥꯜꯂꯒ ꯁꯦꯡꯗꯣꯛꯎ꯫" "ꯇꯜꯂꯤ, ꯇꯜꯂꯤ ꯏꯃꯥ, ꯅꯝꯊꯤꯅꯤ, ꯃꯄꯥꯟꯗ ꯐꯥꯏꯒꯦ, ꯏꯃꯥ, ꯇꯜꯂꯦ ꯍꯥꯏꯕ" ꯍꯥꯏꯗꯨꯅ ꯅꯤꯡꯉꯥꯏ ꯇꯧꯃꯟꯕꯗꯒꯤ ꯍꯤꯡꯆꯥꯕꯤ ꯑꯗꯣ ꯎꯄꯥꯏ ꯂꯩꯇ꯭ꯔꯗꯨꯅ, "ꯂꯥꯛꯑꯣ, ꯂꯥꯛꯑꯣ, ꯐꯥꯏꯔꯨ ꯂꯥꯛꯑꯣ, ꯑꯉꯥꯡꯅꯤꯅ ꯑꯣꯟꯊꯣꯛꯅ ꯌꯦꯠꯈ꯭ꯔꯦ, ꯉꯥꯏꯍꯥꯛꯇ ꯋꯥꯏ ꯁꯪꯅ ꯄꯣꯊꯥꯒꯦ ꯇꯧꯕꯁꯦ ꯌꯥꯗꯦꯕ꯫" ꯑꯁꯨꯝꯅ ꯍꯥꯏꯔꯗꯨꯅ ꯍꯤꯡꯆꯥꯕꯤꯁꯤꯅ ꯑꯉꯥꯡ ꯑꯅꯤꯗꯨꯒꯤ ꯃꯈ꯭ꯋꯥꯡꯗ ꯆꯦꯟꯈꯤꯗꯅꯕ ꯊꯧꯔꯤ ꯑꯃꯃꯝ ꯀꯤꯔꯝꯃꯤ꯫ ꯑꯗꯨꯒ, "ꯁꯦ, ꯃꯄꯥꯟꯗ ꯐꯥꯏꯔꯨꯆꯣ" ꯍꯥꯏꯗꯅ ꯃꯆꯤꯟ ꯃꯧꯄ꯭ꯋꯥ ꯑꯅꯤ ꯑꯗꯣ ꯃꯄꯥꯟꯗ ꯊꯣꯛꯍꯜꯂꯦ꯫ ꯃꯗꯨꯗꯒꯤꯗꯤ ꯍꯤꯡꯆꯥꯕꯤ ꯑꯗꯨꯅ, "ꯅꯣꯏꯕꯨ ꯂꯣꯏꯔꯕꯣ? ꯑꯣꯟꯊꯣꯛꯅꯁꯨ ꯀꯨꯏꯅ ꯐꯥꯏꯈ꯭ꯔꯦ ꯋꯥꯅꯦ" ꯍꯥꯏꯅ ꯍꯥꯏꯔꯛꯏ꯫ ꯑꯉꯥꯡ ꯑꯅꯤꯗꯨꯅ ꯑꯃꯨꯛꯁꯨ ꯂꯣꯏꯗ꯭ꯔꯤ ꯏꯃꯥ ꯍꯥꯏꯅ ꯈꯨꯝꯃꯤ꯫ ꯌꯨꯝꯗꯨꯗ ꯊꯦꯡꯒꯨ ꯑꯃꯁꯨ ꯌꯣꯛꯇꯨꯅ ꯂꯩꯔꯝꯃꯤ꯫ ꯃꯆꯦꯅ, "ꯏꯕꯨꯡꯉꯣ, ꯑꯩꯈꯣꯏ ꯑꯅꯤ ꯊꯦꯡꯒꯨꯁꯤꯗ ꯊꯧꯔꯤ ꯑꯁꯦ ꯀꯤꯁꯜꯂꯝꯃꯒ ꯂꯣꯟꯅ ꯆꯦꯟꯈ꯭ꯔꯁꯤ꯫" "ꯍꯣꯏ ꯏꯆꯦ꯫" ꯑꯁꯨꯝꯅ ꯍꯥꯏꯔꯗꯨꯅ ꯊꯧꯔꯤ ꯑꯗꯣ ꯊꯦꯡꯒꯨ ꯑꯗꯨꯗ ꯀꯤꯁꯤꯟꯗꯨꯅ ꯊꯝꯂꯝꯂꯦ꯫ "ꯍꯥ ꯊꯦꯡꯒꯨ, ꯅꯪꯅ ꯑꯩꯒꯤ ꯏꯃꯥ ꯁꯥꯔꯤꯕꯤ ꯍꯤꯡꯆꯥꯕꯤ ꯑꯁꯤꯅ ꯀꯧꯔꯛꯂꯕꯗꯤ ꯑꯩꯈꯣꯏꯒꯤ ꯏꯍꯨꯠ ꯁꯤꯟꯗꯨꯅ ꯂꯣꯏꯗ꯭ꯔꯤ ꯍꯥꯏꯅ ꯈꯨꯝꯕꯤꯌꯨꯀꯣ" ꯍꯥꯏꯅ ꯍꯥꯏꯔꯝꯂꯒ ꯃꯆꯤꯟ ꯃꯧꯄ꯭ꯋꯥ ꯑꯅꯤꯗꯨ ꯆꯦꯟꯈ꯭ꯔꯦ꯫ ꯁꯣꯝꯗꯅ ꯀꯝꯗꯧꯔꯤ, ꯍꯤꯡꯆꯥꯕꯤ ꯑꯗꯨꯅ ꯂꯣꯏꯗ꯭ꯔꯤꯕ꯭ꯔꯥ ꯍꯪꯂꯛꯄꯗ ꯂꯣꯏꯗ꯭ꯔꯤ ꯍꯥꯏꯅ ꯈꯨꯝꯃꯨ ꯍꯥꯏꯅ ꯁꯤꯟꯅꯔꯝꯂꯤꯕ ꯍꯤꯡꯆꯥꯕꯤꯗꯨꯅ ꯂꯣꯏꯗ꯭ꯔꯤꯕ꯭ꯔꯥ ꯍꯥꯏꯅ ꯍꯪꯂꯛꯄꯗ ꯊꯦꯡꯒꯨ ꯑꯗꯨꯅ ꯂꯣꯏꯗ꯭ꯔꯤ ꯁꯨꯝ ꯈꯨꯝꯂꯝꯃꯤ꯫ ꯃꯗꯨꯗꯒꯤꯗꯤ ꯍꯤꯡꯆꯥꯕꯤ ꯑꯗꯣ ꯃꯩ ꯍꯧꯅ ꯁꯥꯎꯔꯛꯂꯦ꯫ "ꯃꯈꯣꯡ ꯍꯥꯝꯕꯕꯨ ꯀꯔꯤꯅꯣ ꯑꯁꯨꯛ ꯌꯥꯝꯅ ꯀꯨꯏꯔꯤꯁꯤꯕꯨ ꯍꯥ? ꯅꯕꯥꯅꯤ ꯂꯩꯔꯝꯃꯨ ꯈꯪꯒꯅꯤ" ꯍꯥꯏꯔꯗꯨꯅ ꯐꯃꯨꯡꯗꯒꯤ ꯉꯥꯡꯗꯨꯅ ꯁꯞꯇ꯭ꯔ ꯑꯃꯒ ꯂꯣꯏꯅꯅ ꯆꯣꯡꯊꯣꯔꯛꯂꯒ ꯊꯣꯛꯂꯛꯄ ꯃꯇꯝꯗ ꯑꯉꯥꯡ ꯑꯅꯤ ꯑꯗꯨꯗꯤ ꯂꯩꯔꯝꯗ꯭ꯔꯦ꯫ ꯍꯤꯡꯆꯥꯕꯤ ꯑꯗꯨꯅ ꯁꯥꯎꯅ, "ꯏꯁ, ꯂꯥꯛꯆꯩꯗ, ꯂꯩꯔꯝꯃꯨ ꯈꯪꯅꯤ꯫ ꯑꯩꯕꯨ ꯑꯄꯪꯕ ꯁꯤꯔꯝꯕ ꯁꯥꯔꯗꯅ, ꯁꯣꯝꯗꯅ ꯑꯩꯗꯤ ꯃꯈꯣꯏ ꯑꯅꯤ ꯆꯥꯕ ꯐꯪꯂꯅꯤ ꯍꯥꯏꯅ ꯐꯃꯨꯡꯗ ꯃꯣꯟꯗꯥ ꯅꯨꯡꯉꯥꯏꯅ ꯂꯩꯔꯨꯔꯤ, ꯑꯗꯨꯒ ꯃꯤ ꯎꯁꯤꯠꯇꯕ꯫" ꯑꯁꯤ ꯍꯥꯏꯔꯒ ꯊꯦꯡꯒꯨ ꯑꯗꯨ ꯀꯧꯈꯥꯏꯔꯝꯂꯒ ꯑꯉꯥꯡ ꯑꯅꯤ ꯑꯗꯨꯕꯨ ꯉꯥꯡꯗꯨꯅ ꯇꯥꯟꯅꯔꯛꯏ꯫ ꯑꯉꯥꯡ ꯑꯅꯤ ꯑꯗꯨ ꯌꯥꯝꯅ ꯀꯟꯅ ꯆꯦꯜꯂꯛꯏ꯫ ꯎꯆꯤꯟ ꯅꯥꯆꯤꯟꯅ ꯂꯝꯕꯤꯗ ꯃꯩ ꯇꯤꯛꯇꯨꯅ ꯂꯩꯕ ꯅꯨꯄꯥ ꯈꯔꯒ ꯃꯈꯣꯏꯒ ꯊꯦꯡꯅꯔꯝꯃꯤ꯫ ꯅꯨꯄꯥꯁꯤꯡ ꯑꯗꯨꯅ, "ꯀꯔꯤ ꯇꯧꯔꯦ? ꯑꯉꯥꯡꯁꯤꯡ ꯅꯈꯣꯏꯅ ꯑꯗꯨꯛ ꯍꯥꯊꯨ ꯍꯥꯊꯨꯅ ꯆꯦꯜꯂꯛꯂꯤꯕꯗꯨꯕꯣ? ꯀꯩꯗꯧꯕ ꯌꯥꯎꯔꯒꯦ?" ꯃꯗꯨꯗꯒꯤꯗꯤ ꯑꯉꯥꯡ ꯑꯅꯤꯗꯨꯅ ꯊꯣꯛꯈꯤꯕ ꯊꯧꯗꯣꯛꯁꯤꯡ ꯑꯗꯣ ꯑꯃꯠꯇ ꯆꯤꯠꯊꯗꯅ ꯅꯨꯄꯥ ꯑꯗꯨꯗ ꯀꯞꯅ ꯀꯞꯅ ꯇꯝꯂꯦ꯫ ꯃꯗꯨꯗꯒꯤꯗꯤ ꯅꯨꯄꯥꯁꯤꯡ ꯑꯗꯨꯅ ꯃꯈꯣꯏꯒꯤ ꯈꯟꯕꯗ ꯌꯥꯝꯅ ꯅꯨꯡꯉꯥꯏꯔꯝꯗꯦ꯫ ꯅꯨꯄꯥꯁꯤꯡ ꯑꯗꯨꯅ, "ꯑꯉꯥꯡꯁꯤꯡ, ꯅꯈꯣꯏ ꯆꯦꯟꯈ꯭ꯔꯣ, ꯍꯤꯡꯆꯥꯕꯤ ꯑꯗꯣ ꯑꯩꯈꯣꯏꯅ ꯊꯣꯛꯄ ꯇꯧꯍꯧꯔꯒꯦ, ꯋꯥꯔꯨꯒꯅꯨ꯫ ꯅꯣꯏꯗ ꯅꯊ꯭ꯋꯥꯏꯁꯤꯡ ꯑꯗꯣ ꯍꯤꯡꯍꯧꯅꯕ ꯆꯦꯜꯂꯨ" ꯍꯥꯏꯅ ꯂꯝꯕꯤ ꯑꯃ ꯇꯥꯛꯄꯤꯔꯦ꯫ ꯑꯁꯤ ꯍꯥꯏꯔꯗꯅ ꯑꯉꯥꯡ ꯑꯅꯤ ꯑꯗꯨꯕꯨ ꯂꯝꯕꯤ ꯇꯥꯛꯄꯤꯗꯨꯅ ꯆꯦꯜꯂꯛꯂꯦ꯫ ꯍꯤꯡꯆꯥꯕꯤ ꯑꯗꯨꯅ ꯑꯁꯨꯝ ꯇꯥꯟꯅꯔꯛꯄꯗ ꯃꯩ ꯇꯤꯛꯂꯤꯕ ꯅꯨꯄꯥꯁꯤꯡ ꯑꯗꯨꯒꯤ ꯃꯅꯥꯛꯇ ꯌꯧꯔꯛꯂꯝꯃꯤ꯫ ꯑꯗꯨꯗꯒꯤꯗꯤ ꯍꯤꯡꯆꯥꯕꯤꯗꯨꯅ ꯃꯈꯣꯏꯁꯤꯡꯒꯤ ꯃꯔꯛꯇ ꯆꯪꯁꯤꯟꯗꯨꯅ, "ꯏꯕꯨꯡꯉꯣ, ꯁꯣꯝꯗ ꯑꯩꯒꯤ ꯑꯉꯥꯡ ꯑꯅꯤꯒ ꯆꯦꯟꯈꯤꯕꯒ ꯎꯕ꯭ꯔꯕ? ꯃꯃꯥ ꯑꯩꯅ ꯈꯤꯇꯪ ꯉꯥꯡꯂꯨꯕꯗ ꯁꯥꯎꯗꯨꯅ ꯆꯦꯟꯈ꯭ꯔꯦꯃꯤ꯫ ꯇꯥꯟꯅꯕꯒ ꯐꯪꯍꯧꯗ꯭ꯔꯦꯃꯤ" ꯍꯥꯏꯅ ꯍꯪꯕꯗ ꯅꯨꯄꯥꯁꯤꯡ ꯑꯗꯨꯅ, "ꯏꯆꯦ, ꯑꯉꯥꯡ ꯑꯅꯤꯗꯨꯗꯤ ꯏꯆꯦꯒꯤ ꯑꯉꯥꯡ ꯑꯣꯏꯔꯦ꯫ ꯑꯁ, ꯃꯕꯥꯅꯤꯗꯤ ꯄ꯭ꯔꯞ ꯄ꯭ꯔꯞ ꯆꯦꯟꯁꯤꯜꯂꯛꯂꯒ ꯃꯩꯅꯨꯡꯁꯤꯗ ꯐꯟ ꯆꯣꯡꯁꯤꯟꯈ꯭ꯔꯦꯅꯦ꯫ ꯑꯩꯈꯣꯏꯗꯤ ꯈꯥꯝꯕꯕꯨ ꯑꯃꯠꯇ ꯅꯪꯍꯧꯗ꯭ꯔꯦ" ꯍꯥꯏꯅ ꯌꯥꯝꯅ ꯃꯥꯟꯅ ꯈꯨꯝꯂꯛꯂꯝꯃꯤ꯫ ꯍꯤꯡꯆꯥꯕꯤ ꯍꯥꯏꯕꯁꯤ ꯑꯩꯈꯣꯏꯒꯤ ꯏꯄꯥ ꯏꯄꯨꯁꯤꯡꯅ ꯄꯪꯉꯤ ꯄꯪꯉꯤ ꯍꯥꯏꯗꯨꯅ ꯍꯥꯏꯅꯔꯤꯕꯗꯨꯅꯤ꯫ ꯍꯤꯡꯆꯥꯕꯤ ꯑꯗꯨꯁꯨ ꯃꯈꯣꯏꯒꯤ ꯋꯥ ꯑꯗꯨꯗ ꯊꯥꯖꯔꯗꯨꯅ ꯑꯃꯨꯛꯀ ꯍꯦꯟꯅ ꯃꯩ ꯍꯧꯅ ꯁꯥꯎꯈ꯭ꯔꯦ꯫ ꯍꯤꯡꯆꯥꯕꯤꯗꯨꯅ, "ꯏꯁ, ꯃꯩꯅꯨꯡꯁꯤꯗ ꯂꯣꯠꯂꯒ ꯑꯩꯅ ꯊꯤꯕ ꯐꯪꯉꯣꯏ ꯀꯥꯏꯅ ꯈꯜꯂꯤꯅꯤꯅꯦ꯫ ꯑꯄꯪ ꯑꯉꯥꯡꯁꯤꯡꯁꯦ ꯅꯕꯥꯅꯤ ꯂꯩꯔꯝꯃꯨ ꯈꯪꯅꯤ, ꯃꯩꯅꯨꯡꯗꯨꯗ ꯂꯩꯔꯕꯁꯨ ꯍꯤꯡꯉꯣꯏ ꯀꯥꯏꯅ ꯈꯜꯂꯤꯕ꯫" ꯁꯤ ꯍꯥꯏꯔꯗꯨꯅ ꯑꯄꯪꯕꯤ ꯍꯤꯡꯆꯥꯕꯤ ꯑꯗꯨꯅ ꯃꯩꯅꯨꯡ ꯑꯗꯨꯗ ꯆꯣꯡꯁꯤꯟꯈ꯭ꯔꯦ꯫ ꯃꯗꯨꯗꯒꯤꯗꯤ ꯃꯩ ꯑꯗꯣ ꯆꯥꯛꯊꯦꯛꯇꯨꯅ ꯍꯤꯡꯆꯥꯕꯤ ꯑꯗꯣ ꯈꯨꯗꯛꯇ ꯁꯤꯔꯦ꯫ ꯁꯣꯝꯗꯅ ꯑꯉꯥꯡ ꯑꯅꯤ ꯑꯗꯨꯅ ꯃꯥꯡꯈ꯭ꯔꯤꯕ ꯃꯃꯥ ꯂꯨꯈ꯭ꯔꯥꯕꯤ ꯑꯗꯨ ꯊꯤꯕ ꯍꯧꯔꯛꯂꯝꯃꯤ꯫ ꯀꯣꯏꯅ ꯆꯠꯇꯨꯅ ꯊꯤꯕ ꯌꯥꯕ ꯊꯤꯔꯕꯒꯤ ꯇꯨꯡꯗ ꯍꯅꯨꯕꯤ ꯑꯃꯅ ꯇꯥꯛꯄꯤꯔꯛꯇꯨꯅ ꯎꯆꯤꯟ ꯅꯥꯆꯤꯟꯅ ꯃꯃꯥꯒꯤ ꯂꯩꯐꯝ ꯐꯪꯂꯝꯃꯤ꯫ ꯑꯉꯥꯡ ꯑꯅꯤꯗꯨꯅ ꯃꯃꯥꯅ ꯂꯩꯔꯤꯕ ꯌꯨꯝ ꯑꯗꯨꯗ ꯃꯃꯥꯕꯨ ꯀꯧ ꯀꯧꯗꯨꯅ ꯆꯪꯂꯛꯂꯝꯃꯤ꯫ ꯃꯆꯥꯁꯤꯡꯅ, "ꯏꯃꯥ, ꯏꯃꯥ, ꯑꯩꯈꯣꯏ ꯂꯥꯛꯑꯦ ꯏꯃꯥ" ꯍꯥꯏꯅ ꯀꯧꯗꯨꯅ ꯆꯪꯂꯛꯏ꯫ ꯐꯠꯇ꯭ꯔꯕ ꯃꯃꯥ ꯑꯗꯨꯅ ꯃꯆꯥꯁꯤꯡ ꯑꯗꯨ ꯃꯥꯒꯤ ꯅꯨꯄꯥꯒꯤ ꯃꯃꯥꯡꯗ ꯃꯁꯛ ꯈꯪꯗꯕ ꯁꯥꯁꯤꯟꯅꯔꯝꯃꯤ꯫ "ꯍꯩ, ꯀꯅꯥ ꯀꯅꯥꯒꯤ ꯃꯆꯥꯅꯣꯅꯦ? ꯃꯁꯛꯄꯨ ꯈꯪꯗꯦꯅꯦ꯫ ꯆꯠꯈ꯭ꯔꯣ ꯆꯠꯂꯣ꯫ ꯑꯩꯉꯣꯟꯗꯒ ꯏꯃꯥ ꯀꯥꯏꯅ ꯀꯌꯥꯗ ꯉꯝꯃꯤꯅꯣ ꯌꯦꯡꯉꯨꯅꯦꯍꯦ" ꯍꯥꯏꯗꯅ ꯃꯆꯥ ꯑꯅꯤꯗꯨꯕꯨ ꯇꯥꯟꯊꯣꯛꯄꯤꯔꯝꯃꯤ꯫ ꯃꯆꯥ ꯑꯅꯤꯗꯨꯅꯗꯤ ꯃꯃꯥꯕꯨ ꯀꯧꯗꯨꯅ ꯀꯞꯂꯝꯃꯤ꯫ ꯃꯆꯥꯁꯤꯡꯅ, "ꯏꯃꯥ, ꯏꯃꯥ, ꯑꯩꯈꯣꯏꯕꯨ ꯈꯪꯗ꯭ꯔꯕꯣ? ꯏꯕꯨꯡꯉꯣ ꯃꯆꯥꯁꯨ ꯅꯨꯃꯤꯗꯥꯡ ꯍꯤꯡꯆꯥꯕꯤ ꯑꯃꯅ ꯅꯪ ꯁꯥꯗꯨꯅ ꯂꯥꯛꯂꯒ ꯆꯥꯊꯣꯛꯈ꯭ꯔꯦ" ꯍꯥꯏꯗꯨꯅ ꯀꯞꯇꯨꯅ ꯇꯧꯕꯗꯨꯗ ꯃꯃꯥꯗꯣ ꯎꯄꯥꯏ ꯂꯩꯇ꯭ꯔꯗꯨꯅ ꯑꯁꯨꯝꯅ ꯍꯥꯏꯔꯛꯂꯝꯃꯤ, "ꯐꯔꯦ, ꯐꯔꯦ, ꯅꯈꯣꯏ ꯑꯅꯤꯅ ꯑꯩꯁꯦ ꯅꯪꯒꯤ ꯅꯃꯥꯅꯦ ꯍꯥꯏꯔꯕꯅꯤꯅ ꯑꯩꯁꯦ ꯅꯪꯒꯤ ꯅꯃꯥꯅꯤ ꯅꯠꯇꯦ ꯍꯥꯏꯕꯗꯣ ꯂꯥꯏꯒꯤ ꯋꯥꯌꯦꯜ ꯌꯦꯡꯕ ꯇꯥꯔꯦ꯫ ꯑꯗꯨꯗꯤ ꯁꯨꯛ ꯑꯁꯦ ꯌꯨꯝꯌꯥꯡ ꯋꯥꯡꯃ ꯂꯥꯟꯅ ꯂꯪꯉꯨ꯫ ꯉꯝꯕꯗꯨꯅ ꯏꯆꯥꯅꯤ, ꯉꯝꯗꯕꯗꯨꯅ ꯏꯆꯥ ꯅꯠꯇꯦ꯫" ꯑꯁꯨꯝꯅ ꯍꯥꯏꯔꯦ꯫ ꯃꯗꯨꯗꯒꯤꯗꯤ ꯃꯆꯥꯅꯨꯄꯤ ꯑꯗꯨꯗꯤ ꯈꯔ ꯆꯥꯎꯔꯕꯅꯤꯅ ꯁꯨꯛ ꯑꯗꯨꯕꯨ ꯌꯥꯝꯅ ꯂꯥꯏꯅ ꯌꯨꯝ ꯑꯗꯣ ꯂꯥꯟꯅ ꯂꯪꯕ ꯉꯝꯂꯦ꯫ ꯃꯆꯥꯅꯨꯄꯥ ꯑꯗꯨꯃꯗꯤ ꯈꯔ ꯄꯤꯛꯂꯤꯕꯅꯤꯅ ꯁꯨꯛ ꯑꯗꯣ ꯌꯨꯝꯒꯤ ꯋꯥꯡꯃ ꯂꯥꯟꯅ ꯂꯪꯕ ꯉꯝꯗ꯭ꯔꯦ꯫ ꯃꯃꯥꯅ ꯃꯆꯥꯅꯨꯄꯤ ꯑꯗꯨꯕꯨ ꯃꯆꯥꯅꯤ ꯍꯥꯏꯅ ꯂꯧꯁꯤꯜꯂꯦ, ꯑꯗꯨꯒ ꯃꯆꯥꯅꯨꯄꯥ ꯑꯗꯨꯕꯨꯅ ꯃꯆꯥ ꯅꯠꯇꯦ ꯍꯥꯏꯅ ꯐꯨꯗꯨꯅ ꯇꯥꯟꯊꯣꯛꯂꯦ꯫ ꯑꯁꯨꯝꯅ ꯑꯁꯨꯝ ꯃꯇꯝ ꯈꯔ ꯍꯧꯖꯤꯜꯂꯛꯂꯦ꯫ ꯃꯆꯥꯅꯨꯄꯥ ꯑꯗꯨꯗꯤ ꯋꯥꯈꯣꯡꯗ ꯈꯔ ꯇꯨꯝ, ꯁꯪꯒꯣꯜꯗ ꯈꯔ ꯂꯦꯛ ꯇꯧꯗꯨꯅ ꯑꯁꯨꯝ ꯂꯩꯔꯦ꯫ ꯃꯆꯦꯗꯨꯅ ꯃꯧꯄꯥꯗꯨꯕꯨ ꯆꯥꯅꯕ ꯍꯥꯏꯗꯅ ꯅꯨꯡꯇꯤꯒꯤ ꯋꯥꯈꯣꯡꯗ ꯇꯨꯃꯤꯟꯅ ꯃꯧꯄꯥꯒꯤ ꯆꯥꯛ ꯁꯔꯨꯛ ꯈꯔ ꯈꯔ ꯄꯨꯊꯣꯛꯇꯨꯅ ꯊꯥꯕꯤꯔꯝꯂꯒ ꯆꯪꯈ꯭ꯔꯦ꯫ ꯃꯧꯄꯥꯅ ꯃꯆꯦꯅ ꯊꯝꯂꯝꯂꯤꯕ ꯆꯥꯛ ꯑꯗꯨ ꯆꯥꯗꯨꯅ ꯑꯁꯨꯝ ꯂꯦꯜꯂꯛꯏ꯫ ꯃꯗꯨꯗꯒꯤꯗꯤ ꯃꯇꯝ ꯈꯔ ꯂꯩꯔꯒ ꯃꯆꯦꯅ ꯃꯧꯄꯥꯒꯤ ꯆꯥꯅꯕ ꯄꯨꯊꯣꯔꯛꯂꯤꯕ ꯆꯥꯛ ꯑꯗꯣ ꯃꯧꯄꯥꯅ ꯆꯥꯒꯦ ꯆꯪꯂꯛꯄꯗ ꯍꯦꯛꯇ ꯂꯩꯔꯝꯗꯕ ꯇꯧꯔꯝꯃꯤ꯫ ꯃꯗꯨꯗꯒꯤꯗꯤ ꯃꯧꯄꯥꯗꯨꯅ ꯈꯜꯂꯤ, "ꯏꯆꯦꯅꯕꯨ ꯑꯩꯒꯤ ꯆꯥꯛ ꯁꯔꯨꯛ ꯍꯥꯞꯇ꯭ꯔꯕ ꯖꯥꯠꯂꯥ?" ꯑꯁꯤ ꯈꯟꯗꯨꯅ ꯅꯣꯡꯉꯥꯜꯂꯒ ꯃꯆꯦꯗꯨꯗ, "ꯏꯆꯦ, ꯑꯩꯒꯤ ꯆꯥꯛ ꯁꯔꯨꯛ ꯍꯥꯞꯇ꯭ꯔꯕꯣ? ꯅꯍꯥꯟꯈꯩꯗꯤ ꯑꯩꯒꯤ ꯆꯥꯛ ꯈꯥꯛꯂꯝꯂꯒ ꯍꯟꯗꯛꯇꯤ ꯈꯥꯛꯂꯝꯗꯦ꯫ ꯀꯩꯗꯧꯕ ꯌꯥꯎꯔꯒꯦ ꯏꯆꯦ? ꯅꯧꯄꯥꯕꯨ ꯅꯨꯡꯁꯤꯗ꯭ꯔꯕ꯭ꯔꯣ?" ꯍꯥꯏꯅ ꯍꯪꯂꯛꯄꯗ ꯃꯆꯦꯗꯨꯅ ꯌꯥꯝꯅ ꯉꯛꯅ, "ꯏꯕꯨꯡꯉꯣ, ꯏꯆꯦꯗꯤ ꯅꯨꯡꯇꯤꯒꯤ ꯋꯥꯈꯣꯡꯁꯤꯗ ꯅꯪꯒꯤ ꯆꯥꯛ ꯊꯝꯃꯝꯃꯤꯅ, ꯀꯅꯥꯅꯣ ꯆꯥꯊꯣꯛꯈ꯭ꯔꯤꯕ?" ꯍꯥꯏꯅ ꯈꯨꯝꯂꯛꯏ꯫ "ꯏ, ꯑꯗꯨꯗꯤ ꯑꯩꯒꯤ ꯆꯥꯛ ꯁꯔꯨꯛ ꯑꯁꯤꯗꯤ ꯀꯅꯥꯅ ꯆꯥꯔꯤꯖꯥꯠꯅꯣ? ꯀꯌꯥꯗ ꯎꯁꯤꯠꯇ꯭ꯔꯤꯕꯅꯣ ꯌꯦꯡꯉꯨꯅꯦ꯫ ꯃꯁꯤꯗꯤ ꯑꯩ ꯇꯨꯃꯤꯟꯅ ꯂꯨꯝꯂꯒ ꯌꯦꯡꯊꯣꯛꯇꯕ ꯌꯥꯗ꯭ꯔꯦ" ꯍꯥꯏꯗꯨꯅ ꯃꯆꯦꯅ ꯆꯥꯛ ꯄꯨꯊꯣꯔꯛꯄꯗꯨ ꯉꯥꯏꯔꯒ ꯂꯨꯝꯗꯨꯅ ꯌꯦꯡꯗꯨꯅ ꯂꯩꯔꯦ꯫ ꯉꯥꯏꯍꯥꯛ ꯂꯩꯔꯒ ꯀ꯭ꯋꯥꯛ ꯑꯃ ꯄꯥꯏꯁꯤꯜꯂꯛꯂꯝꯃꯤ, ꯑꯗꯨꯒ ꯃꯥꯒꯤ ꯆꯥꯛ ꯁꯔꯨꯛ ꯑꯗꯣ ꯆꯥꯈꯣꯝ ꯆꯥꯎꯅ ꯆꯥꯎꯅ ꯆꯥꯕꯗꯨ ꯎꯔꯦ꯫ "ꯍꯦ ꯀ꯭ꯋꯥꯛ, ꯅꯪ ꯑꯣꯏꯔꯦ ꯑꯩꯒꯤ ꯆꯥꯛ ꯁꯔꯨꯛ ꯅꯍꯥꯟ ꯃꯈꯩ ꯇꯨꯃꯤꯟ ꯇꯨꯃꯤꯟ ꯆꯥꯊꯣꯛꯂꯤꯁꯦ? ꯈꯪꯅꯤ, ꯃꯁꯤꯒꯤ ꯀ꯭ꯋꯥꯛꯁꯦ ꯃꯁꯤꯗ ꯍꯥꯠꯂꯒꯦ" ꯍꯥꯏꯗꯨꯅ ꯀ꯭ꯋꯥꯛ ꯐꯥꯅꯕ ꯂꯥꯡ ꯁꯦꯝꯂꯦ꯫ ꯑꯗꯨꯒ ꯃꯆꯦꯅ ꯆꯥꯛ ꯄꯨꯊꯣꯔꯛꯄ ꯉꯥꯏꯗꯨꯅ ꯂꯥꯡ ꯑꯗꯨ ꯊꯥꯛꯂꯦ꯫ ꯉꯥꯏꯍꯥꯛ ꯂꯩꯔꯒ ꯀ꯭ꯋꯥꯛ ꯑꯗꯨ ꯄꯥꯏꯔꯛꯂꯦ, ꯑꯗꯨꯒ ꯆꯥꯛ ꯑꯗꯣ ꯆꯥꯒꯦ ꯇꯧꯕꯗ ꯀ꯭ꯋꯥꯛ ꯑꯗꯣ ꯂꯥꯡ ꯑꯗꯨꯗ ꯊꯨꯔꯦ꯫ ꯃꯆꯥꯅꯨꯄꯥ ꯑꯗꯨꯅ ꯆꯦꯛꯁꯤꯟꯅ ꯀ꯭ꯋꯥꯛ ꯑꯗꯨ ꯐꯥꯔꯦ, ꯑꯗꯨꯒ ꯀ꯭ꯋꯥꯛꯇꯨꯗ ꯁꯥꯎꯅ ꯑꯁꯨꯝꯅ ꯍꯥꯏꯔꯛꯏ, "ꯉꯁꯤꯗꯤ ꯀ꯭ꯋꯥꯛ ꯅꯪ ꯑꯩꯒꯤ ꯈꯨꯠꯇ ꯁꯤꯕ ꯇꯥꯔꯦꯗꯅ꯫ ꯑꯩꯒꯤ ꯆꯥꯛ ꯆꯔꯨꯛꯄꯨ ꯅꯪꯅ ꯍꯦꯛ ꯍꯦꯛ ꯇꯨꯃꯤꯟꯅ ꯆꯥꯊꯣꯛꯄ꯫ ꯑꯩꯅ ꯆꯥꯛ ꯆꯥꯕ ꯐꯪꯂꯛꯇ꯭ꯔꯤꯁꯦ ꯅꯪ ꯀꯌꯥꯝ ꯀꯨꯏꯔꯦ ꯈꯪꯂꯕ꯭ꯔꯥ ꯍꯥ?" ꯍꯥꯏꯗꯨꯅ ꯁꯥꯎꯅꯤꯡꯃꯟꯕꯗꯒꯤ ꯀ꯭ꯋꯥꯛ ꯑꯗꯨꯗ ꯉꯥꯡꯂꯝꯃꯤ꯫ ꯃꯤꯔꯣꯜ ꯈꯪꯕ ꯀ꯭ꯋꯥꯛ ꯑꯣꯏꯔꯝꯕꯗꯒꯤ ꯀ꯭ꯋꯥꯛ ꯑꯗꯨꯅ ꯍꯥꯏꯔꯛꯏ, "ꯉꯥꯏꯈꯣ, ꯉꯥꯏꯈꯣ, ꯅꯨꯄꯥ ꯃꯆꯥ, ꯑꯃꯨꯛꯇ ꯇꯞꯊꯈꯣ, ꯑꯩ ꯋꯥ ꯍꯥꯏꯒꯦ꯫ ꯑꯩꯕꯨ ꯍꯥꯠꯄꯤꯒꯅꯨ꯫ ꯑꯩ ꯅꯉꯣꯟꯗ ꯇꯝꯐꯥ ꯈꯨꯗꯣꯞ ꯌꯥꯏꯑꯣꯏꯕ ꯑꯃ ꯄꯤꯒꯦ꯫ ꯍꯥꯏꯔꯤꯕ ꯈꯨꯗꯣꯞ ꯑꯁꯦ ꯅꯪꯅ ꯄꯥꯝꯂꯤꯕ ꯈꯨꯗꯤꯡꯃꯛ ꯊꯣꯛꯎꯗ ꯊꯣꯛꯄ ꯌꯥꯕ ꯈꯨꯗꯣꯞꯅꯤ꯫ ꯑꯩ ꯃꯁꯤꯒꯤ ꯈꯨꯗꯣꯞ ꯑꯁꯦ ꯅꯉꯣꯟꯗꯒꯤ ꯆꯥꯛ ꯆꯥꯔꯨꯕꯒꯤ ꯂꯃꯜ ꯑꯣꯏꯅ ꯁꯤꯡꯂꯒꯦ" ꯍꯥꯏꯅ ꯀ꯭ꯋꯥꯛ ꯑꯁꯤꯅ ꯅꯨꯄꯥ ꯃꯆꯥꯗꯨꯗ ꯍꯥꯏꯔꯦ꯫ "ꯐꯔꯦ, ꯐꯔꯦ, ꯀ꯭ꯋꯥꯛ, ꯑꯗꯨꯗꯤ ꯌꯦꯡꯕ ꯇꯥꯔꯦ꯫ ꯅꯪꯅ ꯍꯥꯏꯔꯤꯁꯤꯅ ꯆꯨꯝꯕ ꯇꯥꯔꯗꯤ ꯅꯣꯊ꯭ꯋꯥꯏ ꯈꯟꯕꯤꯕ꯫ ꯀꯔꯤꯒꯨꯝꯕ ꯑꯩꯕꯨ ꯁꯥꯟꯅꯕ ꯂꯛꯅꯕ ꯍꯦꯛ ꯑꯣꯏꯔꯝꯃꯕ, ꯅꯪ ꯑꯩꯅ ꯈꯨꯗꯛꯇ ꯍꯥꯠꯀꯗꯕꯅꯤ꯫ ꯑꯩꯒꯤ ꯆꯥꯛꯁꯨ ꯆꯥꯊꯣꯛꯄ, ꯑꯩꯉꯣꯟꯗꯁꯨ ꯀꯗꯔ ꯇꯧꯕꯒꯤ꯫" ꯑꯁꯤ ꯍꯥꯏꯔꯗꯨꯅ ꯀ꯭ꯋꯥꯛ ꯑꯗꯨꯅ ꯃꯈꯣꯡꯗꯒꯤ ꯈꯨꯗꯣꯞ ꯑꯗꯨ ꯂꯧꯊꯣꯛꯂꯒ ꯅꯨꯄꯥ ꯃꯆꯥ ꯑꯗꯨꯗ ꯄꯤꯔꯦ꯫ ꯑꯁꯨꯝꯅ ꯅꯨꯄꯥ ꯃꯆꯥ ꯑꯗꯨꯅ ꯈꯨꯗꯣꯞ ꯑꯗꯨ ꯄꯥꯏꯔꯒ ꯐꯖꯔꯕ ꯆꯥꯛꯂꯨꯛ ꯑꯃ ꯊꯣꯛꯎ ꯍꯦꯛ ꯍꯥꯏꯕꯗ, ꯐꯖꯔꯕ ꯃꯊꯦꯜ ꯁꯨꯅ ꯌꯥꯎꯔꯕ ꯆꯥꯛꯂꯨꯛ ꯑꯃ ꯊꯣꯛꯂꯛꯂꯝꯃꯤ꯫ ꯃꯗꯨꯗꯒꯤꯗꯤ ꯃꯥꯅ ꯊꯣꯛꯎ ꯍꯥꯏꯔꯤ ꯃꯈꯩ ꯊꯣꯛꯂꯦ꯫ ꯅꯨꯄꯥ ꯃꯆꯥ ꯑꯁꯤ ꯍꯔꯥꯎꯕꯅ ꯂꯣꯏꯔꯦ꯫ ꯀ꯭ꯋꯥꯛ ꯑꯗꯨꯕꯨꯁꯨ ꯍꯟꯅ ꯍꯟꯅ ꯊꯥꯒꯠꯇꯨꯅ ꯊꯥꯗꯣꯛꯄꯤꯈ꯭ꯔꯦ꯫ ꯑꯁꯨꯝ ꯇꯧꯗꯨꯅ ꯅꯨꯄꯥ ꯃꯆꯥ ꯑꯗꯨꯅ ꯈꯨꯗꯣꯞ ꯌꯥꯏꯑꯣꯏꯕ ꯑꯗꯨꯒꯤ ꯃꯄꯥꯟꯗꯒꯤ ꯃꯌꯨꯝ ꯀꯣꯅꯨꯡꯒꯨꯝ ꯐꯖꯔꯕ ꯑꯃꯁꯨ ꯁꯥꯔꯦ꯫ ꯃꯐꯤ ꯃꯔꯣꯟ ꯐꯖ ꯐꯖꯕ ꯁꯦꯠ ꯆꯥꯗꯅ ꯃꯤꯅꯥꯏ ꯃꯁꯦꯟ ꯂꯩꯗꯅ ꯑꯃꯗꯤ ꯀꯔꯤꯁꯨ ꯋꯥꯠꯇ ꯄꯥꯗꯕ ꯅꯨꯄꯥ ꯃꯆꯥ ꯑꯃ ꯑꯣꯏꯗꯨꯅ ꯑꯁꯨꯝ ꯑꯁꯨꯝ ꯅꯨꯡꯉꯥꯏꯈꯠꯂꯛꯂꯦ꯫ ꯑꯁꯨꯝꯅ ꯅꯨꯄꯥ ꯃꯆꯥ ꯑꯗꯨ ꯅꯣꯡꯃ ꯃꯆꯦꯒꯤ ꯃꯅꯥꯛꯇ ꯂꯥꯛꯂꯝꯃꯤ꯫ ꯀꯨꯏꯅ ꯎꯅꯔꯨꯗ꯭ꯔꯕ ꯃꯧꯄꯥ ꯑꯗꯨꯕꯨ ꯎꯕꯗ ꯃꯆꯦ ꯑꯗꯣ ꯄꯨꯡꯉꯛ ꯉꯛꯂꯦ꯫ ꯃꯧꯄꯥ ꯑꯗꯨꯅ ꯋꯥꯔꯤ ꯄꯨꯝꯕ ꯃꯆꯦꯗ ꯂꯣꯏꯅ ꯇꯝꯂꯦ꯫ ꯃꯧꯄꯥ ꯑꯗꯨꯅ ꯃꯆꯦ ꯑꯗꯨꯕꯨ ꯃꯥꯒꯤ ꯃꯅꯥꯛꯇ ꯅꯨꯡꯉꯥꯏꯅ ꯂꯩꯔꯨꯅꯕ ꯍꯥꯏꯔꯦ꯫ ꯑꯗꯨꯕꯨ ꯃꯆꯦ ꯑꯗꯨꯅ ꯃꯧꯄꯥꯕꯨ ꯅꯨꯡꯁꯤꯅ ꯌꯦꯡꯂꯒ, "ꯏꯕꯨꯡꯉꯣ, ꯏꯃꯥ ꯍꯜꯂꯛꯂꯒ ꯑꯩ ꯅꯪꯒ ꯂꯩꯔꯨꯔꯒꯦ ꯍꯥꯏꯅ ꯅꯤꯡꯊꯤꯅ ꯍꯥꯏꯈꯤꯒꯦ꯫ ꯍꯌꯦꯡ ꯑꯣꯏꯅ ꯏꯆꯦꯒꯤꯗ ꯆꯠꯂꯁꯤ" ꯍꯥꯏꯗꯅ ꯃꯆꯦ ꯑꯗꯣ ꯆꯠꯁꯤ ꯌꯥꯗꯅ ꯂꯩꯍꯧꯔꯦ꯫ ꯅꯣꯡꯉꯥꯜꯂꯒ ꯅꯨꯄꯤ ꯃꯆꯥ ꯑꯗꯨꯅ ꯃꯃꯥꯗ ꯍꯥꯏꯔꯦ, "ꯏꯃꯥ, ꯑꯩ ꯉꯁꯤꯗꯒꯤꯗꯤ ꯑꯩꯒꯤ ꯏꯄ꯭ꯋꯥꯒ ꯂꯩꯔꯨꯔꯒꯦ" ꯍꯥꯏꯗꯨꯅ ꯍꯥꯏꯔꯝꯃꯤ꯫ ꯃꯗꯨꯗ ꯃꯃꯥꯅ ꯈꯨꯗꯛꯇ ꯌꯥꯔꯛꯂꯦ꯫ ꯇꯥꯟꯖꯥ ꯑꯗꯨꯗ ꯃꯧꯄꯥ ꯑꯗꯨꯅ ꯃꯆꯦꯗꯨꯅ ꯂꯩꯔꯤꯕ ꯌꯨꯝꯗꯨꯗ ꯂꯥꯛꯂꯝꯃꯤ꯫ ꯃꯃꯥ ꯑꯃꯗꯤ ꯃꯃꯥꯕꯨ ꯂꯧꯔꯤꯕ ꯅꯨꯄꯥ ꯑꯗꯨꯁꯨ ꯃꯇꯝ ꯑꯗꯨꯗ ꯌꯨꯝ ꯑꯗꯨꯗ ꯂꯩꯕ ꯃꯇꯝ ꯑꯣꯏꯔꯝꯃꯤ꯫ ꯃꯆꯥꯅꯨꯄꯥ ꯑꯗꯨꯒꯤ ꯃꯇꯧꯗꯨ ꯎꯕꯗ ꯃꯃꯥ ꯑꯗꯨꯗꯤ ꯄꯨꯡꯉꯛ ꯉꯛꯈ꯭ꯔꯦ꯫ ꯃꯆꯥꯅꯨꯄꯥ ꯑꯗꯨꯅ ꯃꯐꯤ ꯃꯔꯣꯟ ꯅꯥꯟꯅ ꯁꯦꯠꯂꯝꯕ, ꯁꯦꯟ ꯌꯥꯝꯅ ꯄꯥꯏꯔꯝꯕ ꯑꯗꯨ ꯎꯕꯗ ꯃꯃꯥ ꯑꯗꯨꯅ ꯅꯨꯄꯥ ꯃꯆꯥꯗꯨꯗ ꯑꯁꯨꯝꯅ ꯍꯥꯏꯔꯛꯏ, "ꯏꯕꯨꯡꯉꯣ, ꯅꯪꯅ ꯑꯁꯨꯛ ꯌꯥꯝꯅ ꯅꯨꯡꯉꯥꯏꯔꯤꯁꯤ ꯀꯃꯥꯏꯅ ꯇꯧꯗꯅ ꯅꯨꯡꯉꯥꯏꯔꯤꯅꯣ? ꯏꯃꯥꯗꯤ ꯄꯨꯡ ꯉꯛꯈ꯭ꯔꯦ꯫ ꯏꯃꯥꯗ ꯑꯃꯨꯛꯇ ꯍꯥꯏꯌꯨꯗꯅ, ꯀꯃꯥꯏꯅ ꯅꯨꯡꯉꯥꯏꯔꯛꯏꯅꯣꯕ?" ꯅꯨꯄꯥ ꯃꯆꯥ ꯑꯗꯨꯅ ꯃꯅꯨꯡꯗ ꯈꯜꯂꯤ, "ꯑꯩꯅ ꯏꯄꯥꯡꯒꯜ ꯆꯥꯎꯗ꯭ꯔꯤꯉꯩꯗꯅ ꯑꯩꯕꯨ ꯃꯆꯥ ꯅꯠꯇꯦ ꯍꯥꯏꯗꯨꯅ ꯏꯟꯊꯣꯛꯄ, ꯑꯗꯨꯒ ꯍꯧꯖꯤꯛꯅ ꯑꯩꯅ ꯅꯨꯡꯉꯥꯏꯔꯛꯄꯁꯦ ꯎꯕꯗ ꯀꯌꯥꯗ ꯈꯗ꯭ꯔꯛ ꯍꯩꯔꯤꯕ ꯌꯦꯡꯉꯨꯅꯦ꯫ ꯃꯁꯤꯗꯤ ꯁꯦꯔꯥꯟ ꯇꯨꯔꯥꯟ ꯍꯥꯏꯖꯤꯟꯒꯦ꯫" ꯑꯁꯨꯝꯅ ꯈꯟꯗꯨꯅ ꯅꯨꯄꯥ ꯃꯆꯥ ꯑꯗꯨꯅ ꯃꯃꯥꯗ ꯍꯥꯏꯖꯤꯜꯂꯛꯏ, "ꯏꯃꯥ, ꯑꯩꯈꯣꯏꯅ ꯋꯥꯕꯁꯦ ꯎꯕꯗ ꯂꯥꯏꯅ ꯄꯩꯁꯥ ꯄꯥꯏꯅꯕ ꯃꯟꯇ꯭ꯔ ꯑꯃ ꯇꯥꯛꯄꯤꯔꯦ꯫ ꯑꯗꯨꯗꯒꯤ ꯅꯨꯡꯉꯥꯏꯔꯛꯄꯅꯦ꯫" "ꯏꯃꯥꯒꯤ ꯏꯕꯨꯡꯉꯣ, ꯅꯪ ꯃꯟꯇ꯭ꯔꯗꯨ ꯏꯃꯥꯗ ꯈꯔ ꯇꯥꯛꯄ ꯌꯥꯗ꯭ꯔꯣ? ꯏꯃꯥꯁꯨ ꯅꯪꯒꯨꯝꯅ ꯅꯨꯡꯉꯥꯏꯅꯤꯡꯉꯤ꯫ ꯏꯃꯥꯗꯁꯨ ꯏꯆꯥꯅ ꯅꯨꯡꯁꯤꯕꯤꯗꯨꯅ ꯑꯝꯇ ꯇꯥꯛꯄꯤꯌꯨꯁꯦ ꯏꯕꯨꯡꯉꯣ꯫" "ꯌꯥꯏ, ꯇꯥꯛꯄꯤꯒꯦ ꯏꯃꯥ꯫ ꯅꯣꯡꯃ ꯅꯆꯥꯅ ꯆꯥꯛ ꯀꯧꯖꯒꯦ, ꯑꯗꯨꯒ ꯏꯅꯥꯛ ꯈꯨꯟꯅꯕ ꯃꯟꯇ꯭ꯔꯗꯣ ꯐꯖꯅ ꯇꯥꯛꯄꯤꯔꯒꯦ꯫" ꯍꯥꯏꯅꯔꯒ ꯃꯆꯦ ꯑꯗꯨꯕꯨ ꯄꯨꯔꯒ ꯃꯌꯨꯝꯗ ꯂꯥꯛꯏ꯫ ꯃꯆꯤꯟ ꯃꯧꯄ꯭ꯋꯥ ꯑꯅꯤꯃꯛ ꯃꯌꯨꯝꯗ ꯌꯧꯔꯦ꯫ ꯐꯖꯈ꯭ꯔꯕ ꯀꯣꯅꯨꯡ ꯃꯥꯟꯅ ꯁꯥꯕ ꯌꯨꯝ ꯑꯗꯨ ꯎꯕꯗ ꯃꯆꯦ ꯑꯗꯣ ꯑꯗꯨꯛꯀꯤ ꯃꯇꯤꯛ ꯍꯔꯥꯎꯖꯔꯝꯃꯤ꯫ ꯃꯆꯤꯟ ꯃꯧꯄ꯭ꯋꯥ ꯑꯗꯨ ꯃꯌꯨꯝ ꯍꯦꯛ ꯌꯧꯕꯒ ꯋꯥ ꯇꯥꯅꯕ ꯍꯧꯔꯝꯃꯤ꯫ ꯐꯠꯇ꯭ꯔꯕ ꯃꯃꯥ ꯑꯗꯨꯕꯨ ꯍꯥꯠꯅꯕ ꯎꯄꯥꯏ ꯁꯤꯟꯕ ꯍꯧꯔꯝꯃꯤ꯫ ꯃꯧꯄ꯭ꯋꯥ ꯑꯗꯨꯅ, "ꯐꯔꯦ ꯑꯗꯨꯗꯤ, ꯐꯠꯇ꯭ꯔꯕ ꯃꯃꯥ ꯑꯗꯨꯒ ꯅꯨꯄꯥ ꯑꯗꯨꯒ ꯆꯥꯛ ꯀꯧꯔꯁꯤ" ꯍꯥꯏꯅ ꯂꯦꯞꯅꯔꯦ꯫ ꯅꯨꯄꯥ ꯃꯆꯥ ꯑꯗꯨꯅ ꯎꯃꯪ ꯑꯃꯗ ꯆꯠꯇꯨꯅ ꯈꯣꯏ ꯃꯀꯣꯟ ꯊꯤꯗꯨꯅ ꯈꯣꯏ ꯎꯇꯣꯡ ꯑꯅꯤ ꯂꯣꯛꯎꯔꯦ꯫ ꯑꯗꯨꯒ ꯈꯣꯏꯁꯤꯡ ꯑꯗꯣ ꯄꯥꯏꯊꯣꯛꯈꯤꯗꯅꯕ ꯃꯈꯨꯝ ꯆꯦꯠꯅ ꯈꯨꯝꯖꯤꯜꯂꯦ꯫ ꯑꯗꯨꯒ ꯅꯤꯡꯊꯤꯖꯅ ꯊꯝꯂꯦ꯫ ꯑꯗꯨꯒ ꯃꯃꯥꯒ ꯄꯣꯛꯇꯕ ꯃꯄꯥ ꯑꯗꯨꯒ ꯆꯥꯛ ꯀꯧꯅꯕꯒꯤ ꯕꯥꯔꯇꯣꯟ ꯇꯧꯕ ꯆꯠꯂꯝꯃꯤ꯫ ꯃꯃꯥꯒꯤ ꯃꯌꯨꯝ ꯌꯧꯔꯕꯗ ꯃꯆꯥꯅꯨꯄꯥ ꯑꯗꯨꯅ ꯃꯃꯥꯗ ꯆꯥꯛ ꯀꯧꯅꯕꯒꯤ ꯕꯥꯔꯇꯣꯟ ꯑꯗꯨ ꯄꯤꯔꯝꯃꯤ꯫ ꯑꯗꯨꯒ ꯏꯅꯥꯛ ꯈꯨꯟꯅꯕ ꯃꯟꯇ꯭ꯔꯗꯨꯁꯨ ꯄꯤꯔꯒꯦ ꯍꯥꯏꯔꯝꯂꯒ ꯂꯥꯛꯂꯦ꯫ ꯃꯃꯥ ꯑꯗꯨꯗꯤ ꯃꯆꯥꯅ ꯆꯥꯛ ꯀꯧꯏ ꯍꯥꯏꯕꯒꯤ ꯍꯔꯥꯎꯕꯒꯤ ꯃꯍꯨꯠꯇ ꯏꯅꯥꯛ ꯈꯨꯟꯗꯧꯔꯦ ꯈꯟꯕꯗ ꯌꯥꯝꯅ ꯍꯔꯥꯎꯗꯨꯅ ꯂꯩꯍꯧꯏ꯫ ꯅꯣꯡ ꯉꯥꯜꯂꯦ꯫ ꯃꯃꯥꯒ ꯄꯣꯛꯇꯕ ꯃꯄꯥ ꯑꯗꯨꯒ ꯃꯆꯥ ꯑꯅꯤꯗꯨꯒꯤ ꯃꯌꯨꯝꯗ ꯆꯥꯛ ꯆꯥꯅꯕ ꯉꯟꯇꯥꯅ ꯌꯧꯔꯛꯂꯦ꯫ ꯑꯊꯨꯝ ꯑꯍꯥꯎ ꯑꯆꯥ ꯑꯊꯛꯁꯨ ꯀꯔꯤꯃꯠꯇ ꯄꯨꯊꯣꯛꯂꯝꯗꯦ꯫ ꯃꯆꯥꯅꯨꯄꯥꯗꯨꯅ ꯃꯆꯥꯅꯨꯄꯥ ꯑꯗꯨꯒꯤ ꯌꯨꯝꯒꯤ ꯏꯪꯈꯣꯜ ꯎꯕꯗ ꯃꯃꯥ ꯑꯗꯣ ꯄꯨꯡꯉꯥꯎ ꯉꯥꯎꯈ꯭ꯔꯦ꯫ ꯀꯂꯛ ꯄꯦꯟꯕꯅꯁꯨ ꯃꯁꯥ ꯑꯗꯣ ꯂꯩꯇꯥꯗ꯭ꯔꯦ꯫ ꯃꯃꯥꯅ, "ꯏ, ꯀꯔꯤꯅꯣ ꯏꯕꯨꯡꯉꯣ? ꯆꯥꯛ ꯀꯧꯅꯤ ꯍꯥꯏꯔꯒ ꯆꯥꯛ ꯌꯦꯟꯁꯥꯡꯗꯤ ꯑꯃꯠꯇ ꯁꯤꯟꯗ꯭ꯔꯕꯣ? ꯅꯕꯥꯅꯤꯅ ꯃꯥꯡꯒꯣꯜ ꯑꯁꯤꯗ ꯑꯗꯨꯝ ꯐꯝꯗꯨꯅ ꯂꯩꯔꯤꯕꯗꯤ ꯀꯩꯗꯧꯔꯕꯒꯦ?" ꯍꯥꯏꯅ ꯃꯃꯥꯅ ꯍꯪꯂꯛꯄꯗ ꯃꯆꯥꯅꯨꯄꯥꯗꯨꯅ, "ꯏꯃꯥ, ꯀꯔꯤꯃꯠꯇ ꯋꯥꯕꯤꯔꯨꯅꯨ, ꯆꯥꯛꯇꯤ ꯂꯣꯏꯗꯅ ꯂꯣꯏꯔꯕꯅꯤ, ꯄꯨꯊꯣꯔꯛꯂꯒꯦ, ꯆꯥꯔꯁꯤ" ꯍꯥꯏꯗꯨꯅ ꯏꯃꯨꯡꯗ ꯆꯪꯂꯒ ꯃꯃꯥꯒ ꯄꯣꯛꯇꯕ ꯃꯄꯥꯒ ꯆꯥꯅꯕ ꯆꯥꯛ ꯌꯦꯟꯁꯥꯡ ꯈꯨꯗꯣꯞ ꯌꯥꯏꯑꯣꯏꯕ ꯑꯗꯨꯅ ꯊꯣꯛꯎ ꯍꯥꯏꯗꯨꯅ ꯐꯖꯔꯕ ꯆꯥꯛ ꯌꯦꯟꯁꯥꯡ ꯃꯊꯦꯜ ꯂꯨꯀꯣꯏ ꯃꯌꯥꯝ ꯑꯃ ꯊꯣꯛꯍꯜꯂꯦ꯫ ꯃꯆꯥꯅꯨꯄꯥ ꯑꯗꯨꯅ ꯆꯥꯛꯈꯨꯝꯗ ꯍꯦꯛ ꯆꯪꯈꯤꯕꯒ ꯆꯥꯛꯈꯨꯝꯗꯒꯤ ꯊꯣꯔꯛꯄꯗ ꯑꯦꯟꯁꯥꯡ ꯃꯅꯝ ꯅꯨꯡꯁꯤꯕ ꯃꯅꯝ ꯑꯗꯨꯗ ꯃꯃꯥꯒ ꯄꯣꯛꯇꯕ ꯃꯄꯥ ꯑꯗꯨꯒꯅ ꯆꯥꯛ ꯂꯥꯝꯕꯅ ꯂꯩꯐꯝ ꯈꯪꯗ꯭ꯔꯦ꯫ ꯃꯗꯨꯗ ꯃꯃꯥꯗꯨꯅ ꯑꯁꯨꯝꯅ ꯈꯜꯂꯤ, "ꯀꯔꯤꯅꯣꯅꯦ, ꯉꯁꯥꯏꯗꯩꯗꯤ ꯑꯁꯤꯒꯨꯝꯕ ꯅꯨꯡꯁꯤꯕ ꯃꯅꯝꯁꯦ ꯅꯝꯂꯝꯗꯕꯅꯤ꯫ ꯑꯉꯥꯡ ꯑꯁꯤꯅ ꯏꯃꯨꯡ ꯆꯪꯈꯤꯕꯗꯒꯤ ꯅꯝꯂꯛꯂꯤꯕꯁꯤꯕꯣ? ꯃꯁꯤꯗꯤ ꯁꯣꯏꯗ꯭ꯔꯦ, ꯏꯅꯥꯛ ꯈꯨꯟꯅꯕ ꯃꯟꯇ꯭ꯔ ꯁꯣꯏꯗꯅ ꯂꯩꯔꯝꯂꯒꯅꯤ꯫ ꯉꯁꯤꯗꯤ ꯂꯧꯗꯕ ꯌꯥꯗꯦ" ꯍꯥꯏꯗꯨꯅ ꯈꯜꯂꯒ ꯃꯊꯟꯇ ꯃꯣꯃꯣꯟ ꯅꯣꯛꯆꯔꯝꯃꯤ꯫ ꯃꯆꯥꯅꯨꯄꯥ ꯑꯗꯨꯅ ꯆꯥꯛ ꯌꯦꯟꯁꯥꯡꯁꯤꯡ ꯑꯗꯨ ꯄꯨꯊꯣꯔꯛꯇꯨꯅ ꯃꯈꯣꯏ ꯃꯔꯤ ꯄꯨꯟꯅ ꯆꯥꯃꯤꯟꯅꯔꯦ꯫ ꯆꯥꯛ ꯆꯥꯕ ꯇꯣꯛꯂꯕ ꯃꯇꯨꯡꯗ ꯃꯃꯥ ꯑꯗꯨꯅ ꯂꯩꯕ ꯌꯥꯔꯛꯇ꯭ꯔꯗꯨꯅ ꯃꯆꯥꯅꯨꯄꯥꯗꯨꯗ, "ꯏꯃꯥꯒꯤ ꯏꯕꯨꯡꯉꯣ, ꯏꯃꯥꯗ ꯏꯅꯥꯛ ꯈꯨꯟꯅꯕ ꯃꯟꯇ꯭ꯔꯗꯣ ꯈꯔ ꯇꯥꯛꯄꯤꯔꯣ꯫ ꯏꯃꯥ ꯈꯪꯅꯤꯡꯕꯅ ꯉꯥꯏꯕ ꯉꯝꯗ꯭ꯔꯦ" ꯍꯥꯏꯗꯅ ꯍꯥꯏꯕꯗꯒꯤ ꯃꯆꯥꯅꯨꯄꯥꯗꯨꯅ, "ꯍꯣꯏ ꯏꯃꯥ, ꯇꯥꯛꯄꯤꯔꯒꯦ꯫ ꯑꯗꯣ ꯏꯃꯥ, ꯃꯟꯇ꯭ꯔꯁꯦ ꯌꯥꯝꯅ ꯂꯨꯕ ꯃꯟꯇ꯭ꯔꯅꯤ꯫ ꯏꯃꯥꯅ ꯀꯅꯥꯝꯇꯗꯗꯤ ꯇꯥꯛꯊꯣꯛꯄ ꯌꯥꯗꯦ꯫" "ꯍꯣꯏ, ꯍꯣꯏ, ꯇꯥꯛꯊꯣꯛꯏ ꯏꯕꯨꯡꯉꯣ, ꯏꯃꯥꯗ ꯊꯨꯅ ꯇꯥꯛꯄꯤꯔꯣ꯫" ꯃꯗꯨꯗꯒꯤꯗꯤ ꯃꯆꯥꯅꯨꯄꯥ ꯑꯗꯨꯅ ꯉꯁꯥꯏꯗꯒꯤ ꯈꯣꯏꯅ ꯄꯤꯛ ꯊꯟꯅ ꯌꯥꯎꯕ ꯎꯇꯣꯡ ꯑꯅꯤ ꯑꯗꯣ ꯄꯨꯊꯣꯔꯛꯂꯦ꯫ ꯃꯆꯥꯅꯨꯄꯥ ꯑꯗꯨꯅ ꯑꯁꯨꯝꯅ ꯃꯃꯥꯗ ꯍꯥꯏꯔꯝꯃꯤ, "ꯏꯃꯥ꯫" ꯃꯆꯥꯅꯨꯄꯥꯗꯨꯅ, "ꯏꯃꯥ, ꯁꯦ, ꯑꯩꯅ ꯄꯨꯊꯣꯔꯛꯂꯤꯕ ꯎꯇꯣꯡ ꯑꯁꯤꯗ ꯌꯥꯎꯔꯤꯕ ꯃꯟꯇ꯭ꯔ ꯑꯁꯦ ꯊꯛꯂꯕꯗꯤ ꯁꯣꯏꯗꯅ ꯏꯅꯥꯛ ꯈꯨꯜꯂꯒꯗꯕꯅꯤ꯫ ꯅꯃꯤꯠ ꯑꯗꯣ ꯆꯦꯠ ꯆꯦꯠ ꯎꯏꯁꯜꯂꯒ ꯊꯛꯀꯗꯕꯅꯤꯀꯣ ꯏꯃꯥ" ꯍꯥꯏꯅ ꯍꯥꯏꯔꯕꯗ ꯃꯃꯥ ꯑꯗꯨꯒ ꯄꯣꯛꯇꯕ ꯃꯄꯥ ꯑꯗꯨꯒ ꯑꯅꯤꯗꯨꯅ ꯏꯅꯥꯛ ꯈꯨꯟꯅꯤꯡꯕꯅ ꯍꯦꯟꯃꯟꯈꯤꯗꯨꯅ ꯎꯇꯣꯡ ꯑꯅꯤ ꯑꯗꯣ ꯇꯥꯞ ꯇꯥꯞ ꯃꯨꯟꯗꯨꯅ ꯃꯃꯤꯠ ꯃꯅꯥꯒ ꯍꯟꯅ ꯌꯦꯡꯗꯕ ꯃꯈꯩ ꯃꯈꯨꯝ ꯑꯗꯣ ꯁꯠ ꯁꯠ ꯍꯥꯡꯗꯣꯛꯂꯒ ꯃꯃꯤꯠ ꯆꯦꯠ ꯆꯦꯠ ꯎꯏꯁꯜꯂꯒ ꯃꯈꯅꯥꯎꯗ ꯂꯥꯎꯅ ꯀꯥꯊꯣꯛꯇꯨꯅ ꯍꯩꯖꯤꯜꯂꯦ꯫ ꯃꯗꯨꯗꯒꯤꯗꯤ ꯈꯣꯏ ꯃꯌꯥꯝꯗꯨꯅ ꯃꯈꯅꯥꯎ ꯃꯅꯨꯡꯗ ꯆꯤꯛꯊꯠꯇꯅ ꯐꯠꯇ꯭ꯔꯕꯤ ꯃꯃꯥ ꯑꯗꯨꯒ ꯄꯣꯛꯇꯕꯤ ꯃꯄꯥ ꯑꯗꯨꯒ ꯈꯥꯡꯕ ꯉꯝꯗ꯭ꯔꯗꯨꯅ ꯆꯦꯟꯈꯤꯗꯨꯅ ꯃꯐꯝ ꯑꯃꯗ ꯋꯥꯟꯊꯗꯨꯅ ꯇꯥꯗꯨꯅ ꯁꯤꯈꯤꯔꯝꯃꯤ꯫ ꯑꯗꯨꯗꯒꯤꯗꯤ ꯃꯆꯤꯟ ꯃꯧꯄ꯭ꯋꯥ ꯑꯅꯤ ꯑꯗꯣ ꯈꯨꯗꯣꯞ ꯌꯥꯏꯑꯣꯏꯕ ꯑꯗꯨꯒꯤ ꯃꯄꯥꯟꯗꯒꯤ ꯅꯨꯡꯉꯥꯏꯅ ꯂꯩꯈꯤꯔꯝꯃꯤ꯫ ꯃꯆꯦ ꯑꯗꯨꯁꯨ ꯂꯩꯁꯥꯕꯤ ꯃꯄꯨꯡ ꯐꯥꯔꯛꯇꯨꯅ ꯃꯁꯛ ꯃꯇꯧ ꯐꯖꯔꯕ, ꯏꯅꯥꯛ ꯀꯩꯔꯥꯛ ꯈꯨꯟꯕ, ꯒ꯭ꯌꯥꯟ ꯇꯥꯕ ꯄꯥꯈꯪ ꯑꯃꯒ ꯅꯨꯡꯁꯤꯅꯔꯛꯇꯨꯅ ꯑꯋꯣꯡ ꯑꯋꯣꯟ ꯆꯥꯎꯅ ꯇꯝꯗꯨꯅ ꯃꯧꯄ꯭ꯋꯥ ꯑꯗꯨꯅ ꯂꯨꯍꯣꯡꯈꯤꯔꯝꯃꯤ꯫ ꯅꯨꯄꯥ ꯃꯆꯥ ꯑꯗꯨꯁꯨ ꯄꯥꯈꯪ ꯐꯥꯔꯛꯇꯨꯅ ꯃꯁꯛ ꯃꯇꯧ ꯐꯖꯕꯤ, ꯒ꯭ꯌꯥꯟ ꯇꯥꯕꯤ, ꯌꯨꯝ ꯀꯣꯏꯕ ꯅꯤꯡꯊꯤꯅ ꯍꯩꯕꯤ ꯅꯨꯄꯤ ꯑꯃ ꯈꯪꯅꯗꯨꯅ ꯂꯨꯍꯣꯡꯗꯨꯅ ꯃꯆꯥꯅꯨꯄꯥ ꯃꯆꯥꯅꯨꯄꯤ ꯄꯣꯛꯇꯨꯅ ꯅꯨꯡꯉꯥꯏꯅ ꯄꯥꯟꯈꯤꯔꯝꯃꯤ꯫